ꯀꯨꯀꯤ CSOꯁꯤꯡꯅ ꯉꯁꯤꯗꯒꯤ ꯎꯈ꯭ꯔꯨꯜ ꯂꯝꯕꯤꯗ ꯀꯥꯎꯟꯇꯔ ꯕ꯭ꯂꯣꯀꯦꯠ ꯍꯧꯈ꯭ꯔꯦ ꯍꯥꯏꯅ ꯁꯣꯁꯤꯌꯦꯜ ꯃꯤꯗꯤꯌꯥꯁꯤꯡꯗ ꯊꯥꯒꯠꯅꯔꯛꯂꯦ꯫ ꯁꯦꯟꯇ꯭ꯔꯦꯜ ꯐꯣꯔꯁ ꯑꯃꯗꯤ ꯁꯦꯀ꯭ꯌꯨꯔꯤꯇꯤ ꯐꯣꯔꯁꯁꯤꯡꯅ ꯉꯥꯛ ꯁꯦꯟꯗꯨꯅ ꯄꯨꯔꯛꯄ ꯅꯥꯒꯥꯁꯤꯡꯅ ꯄꯨꯔꯛꯄ ꯇꯣꯉꯥꯟ ꯇꯣꯉꯥꯟꯕ ꯄꯣꯠꯂꯝꯁꯤꯡ ꯁꯪꯀꯥꯏ ꯀꯨꯀꯤ ꯚꯤꯂꯦꯖ ꯂꯤꯇꯥꯟꯒ ꯅꯛꯅꯕ NH 202ꯗ ꯀꯨꯀꯤꯁꯤꯡꯅ ꯂꯧꯍꯧꯔꯦ ꯍꯥꯏꯅ ꯁꯣꯁꯤꯌꯦꯜ ꯃꯤꯗꯤꯌꯥꯁꯤꯡꯗ ꯊꯥꯒꯠꯅꯔꯛꯂꯦ꯫ ꯀꯨꯀꯤꯒꯤ ꯁꯨ ꯀꯥꯗꯔꯁꯤꯡꯒꯤ ꯆꯥꯅ ꯊꯛꯅꯕ ꯄꯨꯔꯛꯄ DI truck ꯑꯃꯁꯨꯡ ꯀꯥꯔ ꯑꯃ ꯃꯩ ꯊꯥꯗꯣꯛꯈ꯭ꯔꯦ꯫ ꯉꯔꯥꯡ ꯅꯨꯃꯤꯗꯥꯡ ꯄꯨꯡ 9ꯒꯤ ꯃꯤꯅꯤꯠ 11 ꯔꯣꯝ ꯇꯥꯔꯛꯄꯗ ꯏꯝꯐꯥꯜꯗꯒꯤ DI truck ꯑꯃꯗ ꯆꯦꯡ, ꯍꯋꯥꯏ, ꯉꯥ ꯀꯧꯇꯥ ꯑꯃꯗꯤ ꯇꯂꯞꯅꯆꯤꯡꯕ ꯆꯥꯅ ꯊꯛꯅꯕ ꯄꯣꯠꯂꯝꯁꯤꯡ ꯄꯤꯛ ꯊꯟꯅ ꯍꯥꯞꯇꯨꯅ ꯏꯝꯐꯥꯜ ꯂꯣꯝꯗꯒꯤ ꯀꯥꯔ ꯑꯃꯒ ꯂꯣꯏꯅꯅ ꯀꯨꯀꯤ ꯁꯨ ꯀꯥꯗꯔꯁꯤꯡꯒꯤ ꯁꯤꯅꯥꯏ ꯀꯦꯝꯞ ꯇꯝꯅ ꯂꯥꯛꯈꯤꯕꯗ ꯌꯥꯏꯉꯪꯄꯣꯛꯄꯤ ꯀꯩꯊꯦꯜꯗ ꯃꯤꯌꯥꯝꯅ ꯐꯥꯔꯕ ꯃꯇꯨꯡ ꯊꯝꯅꯥꯄꯣꯛꯄꯤꯒꯤ CRPF camp ꯃꯅꯥꯛꯀꯤ ꯂꯝꯄꯥꯛ ꯑꯃꯗ ꯒꯥꯔꯤ ꯑꯅꯤꯃꯛ ꯃꯩ ꯊꯥꯗꯣꯛꯈ꯭ꯔꯦ꯫ ꯒꯥꯔꯤ ꯑꯅꯤ ꯑꯁꯤꯗ DI truck ꯑꯁꯤꯅ ꯃꯥꯡ ꯊꯥꯔꯒ ꯂꯥꯛꯈꯤꯕꯅꯤ꯫ ꯃꯈꯣꯏꯅ ꯊꯝꯅꯥꯄꯣꯛꯄꯤꯗꯒꯤ ꯁꯅꯥꯁꯥꯕꯤ ꯐꯥꯎꯔꯒ ꯁꯤꯅꯥꯏ ꯀꯦꯝꯞ ꯌꯧꯒꯗꯕ ꯀꯤꯂꯣꯃꯤꯇꯔ ꯃꯈꯥꯏꯔꯣꯝꯗꯃꯛ ꯋꯥꯠꯂꯤꯉꯩꯗ ꯃꯤꯌꯥꯝꯅ ꯆꯤꯡꯅꯕꯗꯒꯤ ꯈꯥꯝꯂꯒ ꯆꯦꯛ ꯇꯧꯔꯨꯕꯗ ꯆꯥꯅ ꯊꯛꯅꯕ ꯄꯣꯠꯂꯝꯁꯤꯡ ꯑꯁꯤ ꯌꯥꯎꯔꯝꯕꯅꯤ ꯍꯥꯏꯔꯤ꯫ DI truck ꯊꯧꯔꯛꯈꯤꯕ ꯗ꯭ꯔꯥꯏꯚꯔ ꯃꯐꯝ ꯑꯁꯤꯗꯒꯤ ꯅꯥꯟꯊꯣꯛꯇꯨꯅ ꯆꯦꯟꯈꯤꯕꯗꯒꯤ ꯑꯇꯣꯞꯄ ꯃꯨꯁꯂꯤꯝ ꯑꯅꯤ ꯐꯥꯔꯒ ꯃꯤꯌꯥꯝꯅ ꯐꯨꯈꯤ꯫ ꯇꯨꯡꯗ ꯗ꯭ꯔꯥꯏꯚꯔ ꯑꯗꯨꯁꯨ ꯇꯥꯟꯅꯗꯨꯅ ꯐꯥꯒꯠꯈꯤ꯫ ꯊꯧꯗꯣꯛ ꯑꯁꯤꯒꯤ ꯄꯥꯎ ꯇꯥꯕꯗꯒꯤ ꯌꯥꯏꯉꯪꯄꯣꯛꯄꯤ ꯄꯨꯂꯤꯁ ꯆꯪꯁꯤꯜꯂꯛꯇꯨꯅ ꯃꯨꯁꯂꯤꯝ ꯑꯍꯨꯝ ꯑꯗꯨ ꯊꯧꯗꯣꯛ ꯊꯣꯛꯐꯝꯗꯒꯤ ꯄꯨꯔꯒ ꯆꯠꯈ꯭ꯔꯦ ꯍꯥꯏꯔꯤ꯫ ꯏꯟꯗꯤꯌꯟ ꯁꯦꯀ꯭ꯌꯨꯔꯤꯇꯤ ꯐꯣꯔꯁꯅ ꯅꯥꯒꯥꯁꯤꯡꯗ ꯃꯤꯑꯣꯠ ꯃꯤꯅꯩ ꯆꯠꯊꯕ ꯌꯥꯅꯤꯡꯗꯦ ꯍꯥꯏꯅ TNLꯅ ꯐꯣꯡꯗꯣꯔꯛꯈ꯭ꯔꯦ꯫ ꯏꯟꯗꯤꯌꯟ ꯁꯦꯀ꯭ꯌꯨꯔꯤꯇꯤ ꯐꯣꯔꯁꯁꯤꯡꯅ ꯅꯥꯒꯥ ꯃꯤꯆꯝꯁꯤꯡꯗ ꯉꯥꯏꯍꯥꯛ ꯂꯩꯇꯅ ꯃꯤꯑꯣꯠ ꯃꯤꯅꯩ ꯆꯠꯊꯕ ꯑꯃꯁꯨꯡ ꯀꯥ ꯍꯦꯟꯕ ꯊꯧꯑꯣꯡꯁꯤꯡ ꯆꯠꯊꯔꯛꯄ ꯌꯥꯅꯤꯡꯗꯦ ꯍꯥꯏꯅ ꯇꯥꯡꯈꯨꯜ ꯅꯥꯒꯥ ꯂꯣꯡ, TNLꯅ ꯐꯣꯡꯗꯣꯔꯛꯂꯦ꯫ ꯑꯁꯥꯝ ꯔꯥꯏꯐꯜꯁꯅ ꯐꯥꯖꯤꯟꯈꯤꯕ ꯃꯤꯆꯝ ꯃꯔꯤ ꯈꯨꯠꯁꯤꯟꯅꯔꯝꯂꯦ꯫ TNLꯅ ꯊꯣꯛꯄ ꯆꯦꯔꯣꯜ ꯑꯃꯅ ꯍꯥꯏ, ꯀꯨꯝꯖꯥ 1997ꯗ ꯏꯟꯗꯣ ꯅꯥꯒꯥ ꯁꯤꯖꯐꯥꯌꯔ ꯑꯦꯒ꯭ꯔꯤꯃꯦꯟꯠ ꯈꯨꯌꯦꯛ ꯄꯤꯅꯈ꯭ꯔꯕ ꯃꯇꯨꯡꯗ ꯅꯥꯒꯥꯁꯤꯡꯒꯤ ꯂꯝꯗ ꯏꯪ ꯇꯞꯄ ꯐꯤꯕꯝ ꯑꯃ ꯂꯩꯔꯛꯄ ꯑꯗꯨ ꯑꯍꯥꯟꯕꯗ ꯀꯨꯀꯤ ꯃꯥꯏꯒ꯭ꯔꯦꯟꯠꯁꯤꯡꯅ ꯁꯤꯡꯅꯔꯛꯄꯒ ꯂꯣꯏꯅꯅ ꯀꯥꯏꯍꯜꯂꯛꯈ꯭ꯔꯕ ꯃꯇꯨꯡꯗ ꯍꯧꯖꯤꯛ ꯑꯃꯨꯛ ꯏꯟꯗꯤꯌꯟ ꯁꯦꯀ꯭ꯌꯨꯔꯤꯇꯤ ꯐꯣꯔꯁꯅ ꯆꯠꯊꯗꯨꯅ ꯂꯩꯔꯦ꯫ ꯑꯐꯁꯄꯥ 1958ꯀꯤ ꯃꯔꯝꯗ ꯆꯠꯊꯔꯛꯄ ꯂꯣ ꯂꯩꯇꯕ ꯐꯤꯕꯝ ꯑꯁꯤꯅ ꯃꯤꯌꯥꯝꯗ ꯑꯀꯤ ꯇꯨꯖꯨꯡꯕ, ꯏꯃꯨ ꯅꯥꯏꯃꯨ ꯇꯥꯟꯅꯕ, ꯃꯤꯐꯥ ꯃꯤꯄꯨꯟ ꯑꯃꯁꯨꯡ ꯃꯤꯍꯥꯠ ꯃꯤꯄꯨꯟ ꯆꯠꯊꯗꯨꯅ ꯅꯥꯒꯥꯁꯤꯡ ꯑꯋꯥꯕ ꯃꯥꯌꯣꯛꯅꯍꯜꯂꯛꯂꯦ꯫ ꯊꯥꯡꯖ ꯅꯨꯃꯤꯠꯇ ꯍꯨꯡꯄꯨꯡꯒꯤ ꯃꯤꯆꯝ ꯃꯔꯤ ꯐꯥꯈꯤꯕ ꯑꯗꯨ ꯍꯧꯈꯤꯕ ꯖꯨꯂꯥꯏ 14ꯗ ꯁꯔꯀꯥꯄꯨꯡ ꯈꯨꯟꯒꯤ ꯃꯤꯑꯣꯏ ꯃꯔꯤ ꯅꯝꯗꯨꯅ ꯐꯥꯒꯠꯂꯒ ꯏꯝꯐꯥꯜꯗ ꯆꯥꯔꯖ ꯁꯤꯠ ꯊꯥꯡꯒꯠꯈꯤꯕ ꯑꯗꯨꯒꯤ ꯃꯇꯨꯡ ꯇꯥꯔꯛꯄꯗ ꯆꯠꯊꯔꯛꯄꯅꯤ꯫ ꯃꯤꯆꯝ ꯃꯤꯌꯥꯝꯕꯨ ꯍꯟꯖꯤꯟ ꯍꯟꯖꯤꯟ ꯃꯤꯑꯣꯠ ꯃꯤꯅꯩ ꯆꯠꯊꯕ ꯑꯃꯁꯨꯡ ꯐꯥꯗꯣꯛ ꯐꯥꯖꯤꯟ ꯇꯧꯕ ꯑꯁꯤꯅ ꯏꯟꯗꯤꯌꯟ ꯁꯦꯀ꯭ꯌꯨꯔꯤꯇꯤ ꯐꯣꯔꯁꯅ ꯂꯣ ꯑꯃꯁꯨꯡ ꯑꯣꯔꯗꯔꯒꯤ ꯐꯤꯕꯝꯗ ꯑꯀꯥꯏꯕ ꯊꯣꯛꯍꯜꯂꯒ ꯅꯥꯒꯥꯁꯤꯡꯅ ꯋꯥꯅ ꯍꯣꯠꯅꯔꯛꯄ ꯏꯪ ꯇꯞꯄ ꯐꯤꯕꯝ ꯍꯟꯖꯤꯟꯅꯕ ꯈꯣꯡꯊꯥꯡ ꯑꯁꯤ ꯊꯨꯒꯥꯏꯅꯕ ꯍꯣꯠꯅꯔꯤ ꯍꯥꯏꯕ ꯃꯌꯦꯛ ꯁꯦꯡꯅ ꯇꯥꯛꯂꯦ ꯍꯥꯏꯈꯤ꯫ ꯇꯥꯡꯈꯨꯜ ꯅꯥꯒꯥꯁꯤꯡꯅ ꯐꯤꯕꯝ ꯑꯁꯤ ꯀꯨꯞꯅ ꯌꯦꯡꯂꯤ ꯑꯃꯁꯨꯡ ꯑꯩꯈꯣꯏꯒꯤ ꯈꯥꯡꯕ ꯉꯝꯕꯒꯤ ꯊꯧꯅꯥ ꯑꯁꯤ ꯆꯥꯡꯌꯦꯡ ꯇꯧꯗꯨꯅ ꯈꯥꯡꯕ ꯉꯝꯕꯒꯤ ꯄꯟꯈꯩꯒꯤ ꯋꯥꯡꯃꯗ ꯄꯨꯔꯛꯅꯕ ꯍꯣꯠꯅꯔꯤ꯫ ꯅ꯭ꯌꯨ ꯗꯤꯜꯂꯤꯒꯤ ꯀꯥ ꯍꯦꯟꯕ ꯄꯣꯂꯤꯇꯤꯀꯦꯜ ꯃꯥꯁꯇꯔꯁꯤꯡꯅ ꯆꯠꯊꯔꯛꯄ ꯊꯧꯑꯣꯡꯁꯤꯡ ꯑꯁꯤꯒꯤ ꯃꯥꯌꯣꯛꯇ ꯅꯥꯒꯥꯁꯤꯡꯅ ꯁꯤꯚꯤꯜ ꯔꯦꯖꯤꯁꯇꯦꯟꯁ ꯃꯨꯚꯃꯦꯟꯠꯁꯤꯡ ꯂꯥꯛꯄ ꯌꯥꯏ ꯍꯥꯏꯅ ꯆꯦꯛꯁꯤꯟꯋꯥ ꯊꯝꯂꯛꯂꯤ꯫ ꯖꯦꯔꯣꯗꯨꯅ ꯃꯈꯥ ꯇꯥꯅ ꯍꯥꯏ, ꯍꯣꯡꯄꯨꯡꯗꯒꯤ ꯂꯧꯃꯤ ꯃꯔꯤ ꯀꯝꯕꯥꯏꯟ ꯏꯟꯗꯤꯌꯟ ꯁꯦꯀ꯭ꯌꯨꯔꯤꯇꯤ ꯐꯣꯔꯁꯅ ꯐꯥꯕꯒ ꯂꯣꯏꯅꯅ ꯊꯧꯕꯥꯜ ꯇꯨꯔꯦꯜꯒꯤ ꯃꯇꯥꯏꯗ ꯂꯩꯕ ꯂꯧꯐꯝꯒ ꯇꯥꯏꯅꯕꯗ ꯍꯣꯡꯄꯨꯡꯒꯤ ꯅꯨꯄꯤ ꯑꯃꯁꯨꯡ ꯑꯉꯥꯡꯁꯤꯡ ꯌꯥꯎꯅ ꯈꯨꯟꯖꯥꯁꯤꯡ ꯐꯥꯖꯤꯜꯂꯒ ꯑꯣꯠ ꯅꯩꯕꯒꯤ ꯊꯕꯛꯁꯤꯡ ꯆꯠꯊꯈꯤ ꯍꯥꯏꯕꯁꯤ ꯃꯌꯦꯛ ꯁꯦꯡꯂꯦ꯫ ꯐꯥꯈꯤꯕ ꯅꯍꯥ ꯃꯔꯤ ꯑꯗꯨ ꯀꯦꯁꯄꯔ ꯒꯥꯔꯤ ꯑꯃꯗ ꯍꯥꯞꯂꯒ ꯄꯨꯈꯤꯕꯗ ꯂꯩꯉꯥꯡꯆꯤꯡꯒꯤ ꯈꯨꯟꯖꯥꯁꯤꯡꯅ ꯒꯥꯔꯤ ꯑꯗꯨ ꯊꯠꯇꯨꯅ ꯊꯝꯂꯕ ꯃꯇꯨꯡ ꯃꯈꯣꯏ ꯆꯠꯍꯟꯈꯤꯗꯦ꯫ ꯁꯣꯃꯤ ꯁꯣꯛꯆꯨꯏ, ꯆꯍꯤ 38, KSY ꯄꯥꯎꯜ, 28, ꯈꯨꯏꯔꯥꯃꯤ KSP, ꯆꯍꯤ 36 ꯑꯃꯁꯨꯡ ꯍꯣꯡꯅꯩꯊꯩ ꯀꯥꯁꯣꯝꯕꯥ, ꯆꯍꯤ 39 ꯍꯥꯏꯔꯤꯕ ꯃꯤꯑꯣꯏ ꯃꯔꯤ ꯑꯁꯤ ꯃꯈꯣꯏꯅ ꯂꯧ ꯁꯨꯔꯒ ꯂꯩꯔꯤꯉꯩꯗ ꯂꯥꯜꯍꯧꯕꯅꯤ ꯍꯥꯏꯖꯤꯜꯂꯒ 40ꯁꯨꯕ ꯑꯁꯥꯝ ꯔꯥꯏꯐꯜꯁꯀꯤ ꯀꯥꯡꯕꯨꯅ ꯂꯨꯆꯤꯡꯕ ꯑꯄꯨꯟꯕ ꯁꯦꯀ꯭ꯌꯨꯔꯤꯇꯤ ꯐꯣꯔꯁꯅ ꯐꯥꯒꯠꯈꯤꯕꯅꯤ ꯍꯥꯏꯔꯤ꯫ ꯃꯤꯌꯥꯝ ꯑꯗꯨꯅ ꯊꯠꯂꯒ ꯊꯝꯂꯕ ꯃꯇꯨꯡ ꯇꯥꯡꯈꯨꯜ ꯅꯥꯒꯥ CSOꯁꯤꯡꯅ ꯀꯟꯅ ꯍꯣꯠꯅꯕꯗꯒꯤ ꯑꯃꯁꯨꯡ ꯁꯣꯝꯁꯥꯏꯗ ꯂꯩꯕ 10ꯁꯨꯕ ꯁꯦꯛꯇꯔ ꯑꯁꯥꯝ ꯔꯥꯏꯐꯜꯁꯀꯤ DIG brigadier Amit Kumar ꯁꯔꯃꯒ ꯋꯥꯔꯤ ꯁꯥꯟꯅꯔꯕ ꯃꯇꯨꯡ ꯋꯥꯈꯜ ꯇꯥꯃꯤꯟꯅꯗꯨꯅ ꯃꯤꯑꯣꯏ ꯃꯔꯤ ꯑꯗꯨ ꯂꯩꯉꯥꯡꯆꯤꯡ ꯈꯨꯟꯒꯤ ꯆꯤꯌꯔꯃꯦꯟꯒꯤ ꯈꯨꯠꯊꯥꯡꯗ ꯈꯨꯠꯁꯤꯟꯅꯔꯝꯈꯤꯕꯅꯤ ꯍꯥꯏꯔꯤ꯫ IMꯒꯤ ꯑꯅꯧꯕ ꯒ꯭ꯔꯨꯞꯅ ꯄ꯭ꯔꯣꯚꯤꯖꯅꯦꯜ ꯒꯚꯔꯟꯃꯦꯟꯠ ꯁꯦꯝꯂꯦ ꯍꯥꯏꯅ ꯂꯥꯎꯊꯣꯛꯈ꯭ꯔꯦ ꯍꯥꯏꯔꯤ꯫ NSCN-IMꯗꯒꯤ ꯇꯣꯛꯂꯛꯂꯕ ꯂꯨꯆꯤꯡꯕ ꯒ꯭ꯔꯨꯞ ꯑꯃꯅ ꯄ꯭ꯔꯣꯚꯤꯖꯅꯦꯜ ꯒꯚꯔꯟꯃꯦꯟꯠ ꯑꯃ ꯁꯦꯝꯂꯦ ꯍꯥꯏꯅ ꯂꯥꯎꯊꯣꯛꯈꯤꯕꯒ ꯂꯣꯏꯅꯅ ꯆꯍꯤ 30ꯒꯤ ꯃꯃꯥꯡꯗ ꯁꯦꯟꯇꯔꯒ ꯁꯥꯏꯟ ꯇꯧꯅꯈꯤꯕ ꯁꯤꯖꯐꯥꯌꯔ ꯑꯦꯒ꯭ꯔꯤꯃꯦꯟꯠ ꯑꯗꯨ ꯒ꯭ꯔꯨꯞ ꯑꯁꯤꯅ ꯉꯥꯛꯀꯅꯤ ꯍꯥꯏꯅ ꯐꯣꯡꯗꯣꯛꯈ꯭ꯔꯦ꯫ ꯑꯅꯧꯕ ꯏꯁꯇꯔꯟ ꯐ꯭ꯂꯦꯡꯛ ꯐ꯭ꯔꯦꯛꯁꯟ ꯑꯁꯤꯅ NSCN-IMꯒꯤ ꯀꯣ-ꯐꯥꯎꯟꯗꯔ ꯂꯩꯈꯤꯗ꯭ꯔꯕ ꯏꯁꯥꯛ CC ꯁ꯭ꯄꯨꯒꯤ ꯃꯆꯥꯅꯨꯄꯥ ꯏꯀꯥꯇꯣ I CCꯕꯨ ꯄ꯭ꯔꯣꯚꯤꯖꯅꯦꯜ ꯒꯚꯔꯟꯃꯦꯟꯠ ꯑꯁꯤꯒꯤ ꯆꯤꯌꯔꯃꯦꯟ ꯑꯃꯁꯨꯡ SH ꯔꯥꯝꯁꯟꯕꯨ ꯚꯥꯏꯁ ꯆꯤꯌꯔꯃꯦꯟ ꯑꯣꯏꯅ ꯈꯟꯈ꯭ꯔꯦ꯫ ꯄ꯭ꯔꯣꯚꯤꯖꯅꯦꯜ ꯒꯚꯔꯟꯃꯦꯟꯠ ꯑꯁꯤꯒꯤ ꯑꯇꯩ ꯃꯦꯝꯕꯔꯁꯤꯡ ꯑꯃꯁꯨꯡ ꯑꯦꯗꯚꯥꯏꯖꯔꯁꯨ ꯈꯟꯈ꯭ꯔꯦ꯫ ꯏꯀꯥꯇꯣ I CC ꯁ꯭ꯄꯨ ꯑꯃꯁꯨꯡ ꯔꯥꯝꯁꯟ ꯑꯅꯤꯃꯛ ꯍꯟꯗꯛꯇ NSCN-IMꯅ ꯇꯥꯟꯊꯣꯛꯄꯗ ꯌꯥꯎꯈꯤꯕꯅꯤ꯫ ꯏꯀꯥꯇꯣ I CC ꯁ꯭ꯀꯨꯕꯨ ꯆꯤꯌꯔꯃꯦꯟ ꯈꯟꯈꯤꯕ ꯑꯁꯤꯅ NSCN-IMꯒꯤ ꯃꯅꯨꯡꯗ ꯊꯣꯛꯄ ꯏꯔꯥꯡ ꯍꯦꯟꯅ ꯂꯨꯁꯤꯜꯍꯜꯂꯦ꯫ ꯃꯁꯥꯒꯤ ꯆꯍꯤ 90 ꯍꯦꯜꯂꯕ ꯊꯨꯏꯉꯥꯂꯦꯡ ꯃꯨꯏꯕꯥꯅ ꯂꯨꯆꯤꯡꯕ ꯄꯦꯔꯦꯟꯠ ꯑꯣꯔꯒꯅꯥꯏꯖꯦꯁꯟꯗ ꯑꯆꯧꯕ ꯆꯦꯂꯦꯟꯖ ꯑꯃ ꯑꯣꯏꯍꯜꯂꯦ꯫ ꯄ꯭ꯔꯣꯚꯤꯖꯅꯦꯜ ꯒꯚꯔꯟꯃꯦꯟꯠ ꯁꯦꯝꯕꯒꯤ ꯋꯥꯔꯦꯞ ꯑꯁꯤ ꯂꯩꯕꯥꯛꯄꯣꯛꯄ ꯅꯨꯃꯤꯠꯇ ꯃ꯭ꯌꯥꯟꯃꯥꯔꯗ ꯂꯩꯕ ꯃꯥꯎꯟꯠ ꯍꯣꯔꯦꯕ ꯀꯦꯝꯞꯇ ꯄꯥꯡꯊꯣꯛꯄ ꯏꯁꯇꯔꯟ ꯐ꯭ꯂꯦꯡꯛꯀꯤ ꯃꯤꯐꯝ ꯑꯃꯗ ꯂꯧꯈꯤꯕꯅꯤ꯫ ꯐꯦꯛꯁꯟ ꯑꯁꯤꯗ ꯂꯨꯆꯤꯡꯕ ꯀꯌꯥ ꯌꯥꯎꯕꯒꯦ ꯍꯥꯏꯕꯗꯤ ꯈꯪꯗ꯭ꯔꯤ꯫ ꯏꯁꯇꯔꯟ ꯐ꯭ꯂꯦꯡꯛꯅ ꯊꯥꯗꯣꯔꯛꯄ ꯆꯦꯔꯣꯜ ꯑꯃꯗ ꯃꯤꯐꯝ ꯑꯗꯨꯅ ꯐꯨꯜ ꯐ꯭ꯂꯦꯖꯦꯗ ꯒꯚꯔꯟꯃꯦꯟꯠ ꯑꯃ ꯁꯦꯝꯗ꯭ꯔꯤ ꯐꯥꯎꯕ ꯄ꯭ꯔꯣꯚꯤꯖꯅꯦꯜ ꯒꯚꯔꯟꯃꯦꯟꯠ ꯑꯁꯤ ꯁꯦꯝꯅꯕ ꯋꯥꯔꯦꯞꯅꯈꯤꯕꯅꯤ꯫ ꯈꯣꯡꯊꯥꯡ ꯑꯁꯤ ꯅꯥꯒꯥ ꯄꯣꯂꯤꯇꯤꯀꯦꯜ ꯃꯨꯚꯃꯦꯟꯠꯀꯤ ꯍꯧꯖꯤꯛ ꯑꯣꯏꯔꯤꯕ ꯄ꯭ꯔꯤꯗꯤꯀꯃꯦꯟꯠꯇꯒꯤ ꯀꯟꯅꯕꯅꯤ ꯍꯥꯏꯔꯤ꯫ ꯃꯤꯍꯥꯠꯄ ꯄꯨꯊꯣꯛꯎ ꯍꯥꯏꯕ ꯈꯣꯡꯖꯪ ꯇꯤꯌꯔ ꯒ꯭ꯌꯥꯁ ꯀꯥꯞꯇꯨꯅ ꯇꯥꯟꯈꯥꯏꯈ꯭ꯔꯦ ꯍꯥꯏꯔꯤ꯫ ꯃꯤꯍꯥꯠꯄ ꯄꯨꯊꯣꯛꯎ ꯍꯥꯏꯗꯨꯅ ꯃꯁꯤꯡ ꯌꯥꯝꯂꯕ ꯃꯤꯌꯥꯝꯅ ꯏꯔꯤꯜꯕꯨꯡ ꯄꯨꯂꯤꯁ ꯁ꯭ꯇꯦꯁꯟꯗ ꯊꯣꯝꯖꯤꯜꯂꯛꯇꯨꯅ ꯆꯥꯎꯅ ꯃꯨꯛꯅꯔꯛꯄꯗꯒꯤ ꯇꯤꯌꯔ ꯒ꯭ꯌꯥꯁ ꯀꯥꯞꯇꯨꯅ ꯇꯥꯟꯈꯥꯏꯈ꯭ꯔꯦ꯫ ꯏꯝꯐꯥꯜ ꯏꯁꯀꯤ ꯀꯩꯔꯥꯛ ꯋꯥꯡꯈꯦꯝꯗꯒꯤ ꯉꯥꯡꯈꯝ ꯊꯝꯕꯧ ꯀꯧꯕ ꯃꯤꯑꯣꯏ ꯑꯃꯕꯨ ꯅꯣꯡꯃꯩꯅ ꯀꯥꯞꯇꯨꯅ ꯍꯥꯠꯂꯝꯂꯒ ꯃꯍꯥꯛꯀꯤ ꯂꯣꯏꯅꯕꯤꯕꯨꯅ ꯁꯣꯛꯍꯜꯂꯝꯕꯒꯤ ꯊꯧꯗꯣꯛꯇ ꯆꯦꯟꯅꯕꯁꯤꯡ ꯄꯨꯊꯣꯛꯇꯕꯒꯤ ꯃꯥꯌꯣꯛꯇ ꯏꯔꯤꯜꯕꯨꯡ ꯄꯨꯂꯤꯁ ꯁ꯭ꯇꯦꯁꯟꯗ ꯃꯤꯌꯥꯝꯅ ꯊꯣꯝꯖꯤꯜꯂꯛꯈ꯭ꯔꯦ꯫ ꯏꯔꯥꯡ ꯂꯥꯛꯁꯤꯟꯅꯕ ꯄꯨꯂꯤꯁꯅ ꯇꯤꯌꯔ ꯒ꯭ꯌꯥꯁ ꯀꯥꯞꯈ꯭ꯔꯦ꯫ ꯃꯤꯍꯥꯠ ꯑꯁꯤꯒꯤ ꯃꯇꯥꯡꯗ ꯁꯦꯝꯈꯤꯕ JACꯒꯤ ꯃꯤꯍꯨꯠꯁꯤꯡ ꯌꯥꯎꯅ ꯃꯁꯤꯡ ꯌꯥꯝꯂꯕ ꯃꯤꯌꯥꯝꯅ ꯉꯔꯥꯡ ꯅꯨꯡꯊꯤꯜ ꯄꯨꯡ 3ꯂꯣꯝ ꯇꯥꯕꯗ ꯀꯩꯔꯥꯛ ꯋꯥꯡꯈꯦꯝ ꯃꯥꯏꯀꯩꯗꯒꯤ ꯏꯔꯤꯜꯕꯨꯡ ꯄꯨꯂꯤꯁ ꯁ꯭ꯇꯦꯁꯟ ꯇꯝꯅ ꯃꯤꯍꯥꯠꯄ ꯄꯨꯊꯣꯛꯅꯕ ꯈꯣꯜꯂꯥꯎ ꯀꯌꯥ ꯂꯥꯎꯗꯨꯅ ꯂꯥꯛꯈꯤ꯫ ꯏꯔꯤꯜꯕꯨꯡ ꯀꯩꯊꯦꯜ ꯌꯧꯁꯤꯜꯂꯛꯄꯗ ꯄꯨꯂꯤꯁꯅ ꯃꯤꯌꯥꯝ ꯑꯗꯨ ꯊꯤꯡꯅꯕ ꯍꯣꯠꯅꯕꯗꯒꯤ ꯅꯥꯀꯜ ꯑꯅꯤꯒꯤ ꯃꯔꯛꯇ ꯆꯥꯎꯅ ꯃꯨꯛꯅꯔꯛꯇꯨꯅ ꯇꯤꯌꯔ ꯒ꯭ꯌꯥꯁ ꯁꯦꯜ ꯀꯌꯥ ꯀꯥꯞꯈꯤ꯫ ꯑꯗꯨꯕꯨ ꯃꯤꯌꯥꯝꯅꯁꯨ ꯄꯨꯂꯤꯁ ꯇꯝꯅ ꯅꯨꯡ ꯂꯪꯁꯤꯟꯗꯨꯅ ꯍꯦꯟꯅ ꯆꯥꯎꯅ ꯃꯨꯛꯅꯗꯨꯅ ꯏꯔꯥꯡ ꯊꯣꯛꯂꯛꯄꯗꯒꯤ ꯁꯦꯟꯇ꯭ꯔꯦꯜ ꯐꯣꯔꯁꯀꯤ ꯄꯥꯔꯁꯅꯦꯜꯁꯤꯡ ꯑꯃꯗꯤ ꯏꯝꯐꯥꯜ ꯏꯁꯀꯤ ꯑꯍꯦꯟꯕ ꯄꯨꯂꯤꯁ ꯄꯥꯔꯁꯅꯦꯜꯁꯤꯡ ꯂꯥꯛꯇꯨꯅ ꯇꯤꯌꯔ ꯒ꯭ꯌꯥꯁ ꯁꯦꯜ ꯃꯁꯤꯡ ꯊꯤꯉꯝꯗꯅ ꯀꯥꯞꯇꯨꯅ ꯈꯣꯡꯖꯪꯂꯣꯏꯁꯤꯡ ꯇꯥꯟꯈꯥꯏꯗꯨꯅ ꯏꯔꯥꯡ ꯂꯥꯛꯁꯤꯟꯈꯤ꯫ ꯑꯃꯔꯣꯝꯗ ꯊꯝꯕꯧꯒꯤ ꯃꯤꯍꯥꯠ ꯑꯃꯁꯨꯡ ꯃꯍꯥꯛꯀꯤ ꯂꯣꯏꯅꯕꯤꯅ ꯁꯣꯛꯍꯟꯈꯤꯕꯒꯤ ꯊꯧꯗꯣꯛ ꯑꯗꯨ ꯀꯩꯔꯥꯎ ꯕ꯭ꯂꯣꯛ ꯀꯪꯒ꯭ꯔꯦꯁ ꯀꯃꯤꯇꯤꯅ ꯑꯀꯟꯕ ꯃꯑꯣꯡꯗ ꯀꯟꯗꯦꯝ ꯇꯧꯔꯛꯂꯤ꯫ ꯉꯁꯤ ꯐꯥꯎꯕ ꯄꯨꯂꯤꯁꯅ ꯆꯦꯟꯅꯕ ꯃꯤꯑꯣꯏꯁꯤꯡ ꯄꯨꯊꯣꯛꯄ ꯉꯝꯗꯅ ꯂꯩꯔꯤꯕꯁꯤ ꯐꯝꯅꯥꯏꯕ ꯈꯔꯒꯤ ꯈꯨꯠ ꯌꯥꯎꯕꯒꯤ ꯆꯤꯡꯅꯕ ꯂꯩꯔꯦ ꯍꯥꯏꯅ ꯀꯃꯤꯇꯤ ꯑꯁꯤꯅ ꯃꯔꯥꯜ ꯁꯤꯔꯛꯄꯒ ꯂꯣꯏꯅꯅ ꯆꯪꯁꯤꯜꯂꯛꯄ ꯈꯣꯡꯖꯪꯗ ꯁꯧꯒꯠꯀꯅꯤ ꯍꯥꯏꯔꯤ꯫ ꯍꯤꯔꯝ ꯑꯁꯤꯒ ꯃꯔꯤ ꯂꯩꯅꯅ ꯏꯝꯐꯥꯜ ꯏꯁꯀꯤ ꯀꯩꯔꯥꯎ ꯃꯥꯡꯇꯤꯡ ꯂꯤꯇꯥꯟ ꯃꯈꯣꯡꯗ ꯄꯥꯎꯃꯤꯁꯤꯡꯒ ꯎꯅꯕꯗ ꯀꯃꯤꯇꯤ ꯑꯁꯤꯒꯤ ꯑꯦꯗꯚꯥꯏꯖꯔꯁꯨ ꯑꯣꯏꯔꯤꯕ ꯍꯥꯟꯅꯒꯤ ꯀꯦꯟꯗꯤꯗꯦꯠ MI ꯈꯥꯟꯅ ꯍꯥꯏ, ꯂꯩꯈꯤꯗ꯭ꯔꯕ ꯊꯝꯕꯧꯒꯤ ꯃꯤꯍꯥꯠ ꯑꯃꯁꯨꯡ ꯃꯍꯥꯛꯀꯤ ꯂꯣꯏꯅꯕꯤꯕꯨ ꯊꯥꯡꯅ ꯌꯥꯜꯂꯝꯕꯒꯤ ꯊꯧꯗꯣꯛ ꯑꯁꯤꯗ ꯆꯦꯟꯅꯕ ꯃꯤꯑꯣꯏꯁꯤꯡ ꯏꯃꯨꯡ ꯃꯅꯨꯡꯅ ꯃꯁꯛ ꯇꯥꯛꯄꯗꯒꯤ ꯈꯪꯂꯕꯅꯤ꯫ ꯃꯁꯤꯒꯤ ꯃꯇꯨꯡꯗ ꯍꯧꯖꯤꯛ ꯄꯨꯂꯤꯁꯅ ꯃꯤꯑꯣꯏ ꯑꯃ ꯐꯥꯗꯨꯅ ꯂꯩꯔꯦ꯫ ꯑꯗꯨꯕꯨ ꯍꯛꯊꯦꯡꯅꯅ ꯆꯦꯟꯅꯕ ꯃꯤꯑꯣꯏ ꯑꯃ ꯉꯁꯤ ꯐꯥꯎꯕ ꯐꯪꯗ꯭ꯔꯦ꯫ ꯌꯥꯝꯅ ꯇꯝꯊꯤꯔꯕ ꯃꯤꯍꯥꯠ ꯑꯁꯤꯗ ꯉꯁꯤ ꯐꯥꯎꯕ ꯄꯨꯂꯤꯁꯅ ꯂꯪꯂꯥ ꯂꯪꯖꯤꯜ ꯄꯨꯊꯣꯛꯄ ꯉꯝꯗ꯭ꯔꯤꯕ ꯑꯁꯤ ꯀꯔꯤꯒꯤꯅꯣ? ꯊꯧꯑꯣꯡ ꯑꯁꯤꯃꯛ ꯀꯅꯥꯒꯨꯝꯕ ꯐꯝꯅꯥꯏꯕ ꯈꯔꯒꯤ ꯈꯨꯠ ꯌꯥꯎꯕꯒꯤ ꯆꯤꯡꯅꯕ ꯂꯩ꯫ ꯍꯤꯔꯝ ꯑꯁꯤꯗ ꯄꯨꯂꯤꯁꯅ ꯇꯧꯐꯝ ꯊꯣꯛꯄ ꯂꯣꯒꯤ ꯑꯣꯏꯕ ꯊꯕꯛ ꯇꯧꯕꯤꯌꯨ, ꯄꯣꯂꯤꯇꯤꯀꯦꯜ ꯏꯟꯐ꯭ꯂꯨꯌꯦꯟꯁꯇ ꯆꯠꯄꯤꯒꯅꯨ ꯍꯥꯏꯈꯤ꯫ ꯀꯩꯔꯥꯎ ꯋꯥꯡꯈꯦꯝꯗ ꯊꯣꯛꯂꯤꯕ ꯊꯧꯗꯣꯛ ꯑꯁꯤꯅ ꯂꯝꯗꯝ ꯑꯁꯤꯗ ꯂꯩꯉꯥꯛꯀꯤ ꯂꯣ ꯑꯦꯟ ꯑꯣꯔꯗꯔ ꯑꯁꯤ ꯀꯥ ꯍꯦꯟꯅ ꯁꯣꯛꯆꯤꯜꯂꯦ ꯇꯥꯛꯄꯅꯤ꯫ ꯃꯔꯝ ꯑꯗꯨꯅ ꯑꯊꯨꯕꯗ ꯆꯦꯟꯅꯔꯤꯕ ꯃꯤꯑꯣꯏꯁꯤꯡ ꯐꯥꯗꯨꯅ ꯂꯝꯗꯝ ꯑꯁꯤꯗ ꯃꯤꯍꯥꯠ ꯃꯤꯄꯨꯟꯒꯤ ꯊꯧꯗꯣꯛ ꯋꯥꯊꯣꯛ ꯊꯣꯛꯍꯟꯗꯅꯕ ꯍꯣꯠꯅꯕꯤꯌꯨ꯫ ꯑꯦꯛꯁ ꯒ꯭ꯔꯦꯁꯤꯌꯥ ꯄꯤꯔꯒ ꯏꯔꯥꯡ ꯂꯥꯛꯁꯤꯟꯗꯨꯅ ꯃꯤꯍꯥꯠꯄ ꯂꯣꯏꯁꯤꯟꯕꯒꯤ ꯊꯕꯛ ꯂꯦꯞꯄꯤꯌꯨ꯫ ꯀꯃꯤꯇꯤꯒꯤ ꯑꯣꯏꯅ JAC ꯑꯃꯗꯤ ꯃꯤꯌꯥꯝꯅ ꯆꯪꯁꯤꯜꯂꯛꯄ ꯈꯣꯡꯖꯪꯗ ꯃꯄꯨꯡ ꯐꯥꯅ ꯁꯧꯒꯠꯀꯅꯤ ꯍꯥꯏꯅꯁꯨ ꯃꯈꯥ ꯇꯥꯈꯤ꯫ ꯅꯦꯁꯅꯦꯜ ꯄꯣꯂꯤꯇꯤꯀꯦꯜ ꯄꯥꯔꯇꯤꯗ ꯃꯤꯔꯦꯞ ꯑꯣꯏꯕ ꯑꯊꯤꯡꯕ ꯊꯝꯂꯦ ꯍꯥꯏꯅ NRFMꯅ ꯐꯣꯡꯗꯣꯔꯛꯈ꯭ꯔꯦ꯫ ꯂꯥꯛꯂꯤꯕ 2027ꯀꯤ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟꯗ ꯏꯟꯗꯤꯌꯟ ꯅꯦꯁꯅꯦꯜ ꯄꯣꯂꯤꯇꯤꯀꯦꯜ ꯄꯥꯔꯇꯤꯗ ꯃꯤꯔꯦꯞ ꯑꯣꯏꯕꯗ NRFM, national revolutionary front ꯃꯅꯤꯄꯨꯔꯅ ꯑꯊꯤꯡꯕ ꯊꯝꯂꯦ ꯍꯥꯏꯅ ꯂꯣꯅ ꯊꯤꯡꯈ꯭ꯔꯕ ꯂꯥꯜꯍꯧꯂꯨꯞ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯁꯅꯥꯖꯥꯎꯕ ꯃꯩꯇꯩꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯀꯥꯎꯒꯟꯕ ꯍꯥꯏꯕꯁꯤ ꯃꯅꯤꯄꯨꯔ ꯈꯨꯟꯅꯥꯏ ꯑꯩꯈꯣꯏꯒꯤ ꯏꯔꯩꯆꯥꯁꯤꯡꯅ ꯌꯥꯝꯅ ꯄꯥꯝꯅ ꯁꯤꯖꯤꯟꯅꯕꯒꯨꯝ ꯇꯧꯔꯤ꯫ ꯀꯥꯎꯒꯗꯕ ꯀꯥꯎꯔꯣꯏꯗꯕ ꯃꯇꯥꯡ ꯃꯇꯝ ꯆꯥꯅ ꯁꯤꯖꯤꯟꯅꯕ ꯍꯩꯕ ꯍꯥꯏꯕꯁꯤ ꯈꯨꯟꯅꯥꯏ ꯑꯃꯒꯤ ꯃꯤꯌꯥꯝꯒꯤ ꯂꯧꯁꯤꯡ ꯇꯥꯛꯏ ꯍꯥꯏꯕꯗ ꯍꯥꯏꯃꯟꯕ ꯊꯣꯛꯂꯣꯏ꯫ ꯚꯣꯠ ꯂꯥꯛꯀꯗꯧꯔꯦ ꯍꯥꯏꯗꯨꯅ ꯍꯧꯈꯤꯕ ꯀꯌꯥꯗ ꯊꯣꯛꯈꯤꯕ ꯑꯩꯈꯣꯏꯒꯤ ꯑꯋꯥꯕ ꯀꯥꯎꯈꯤꯕ ꯍꯥꯏꯕꯁꯤ ꯑꯩꯈꯣꯏ ꯏꯁꯥ ꯏꯁꯥꯅ ꯃꯤꯅꯥꯏ ꯑꯣꯏꯕ ꯄꯥꯝꯖꯩ, ꯌꯥꯖꯩ ꯍꯥꯏꯕꯒ ꯃꯥꯟꯅꯩ꯫ ꯆꯍꯤ ꯈꯔ ꯑꯁꯤꯗ ꯊꯣꯛꯈꯤꯕ ꯊꯧꯗꯣꯛꯁꯤꯡ ꯎꯈꯤꯕ ꯊꯦꯡꯅꯈꯤꯕ ꯃꯁꯛ ꯑꯗꯨꯒꯤ ꯉꯁꯤ ꯐꯥꯎꯕ ꯑꯍꯣꯡꯕ ꯑꯃꯠꯇꯁꯨ ꯂꯩꯇ꯭ꯔꯤꯕꯅꯤ꯫ ꯁꯤꯈꯤ ꯅꯥꯈꯤꯕ ꯊꯝꯂꯒ ꯑꯗꯣꯝ ꯑꯗꯣꯝ ꯃꯤꯔꯩꯄꯥꯛꯇꯗꯤ ꯂꯥꯏꯔꯤ, ꯃꯥꯂꯦꯝ ꯑꯁꯤꯒꯤ ꯑꯍꯤꯡꯕ ꯃꯤ ꯑꯃ ꯑꯣꯏꯅ ꯅꯔꯩꯄꯥꯛꯇ ꯅꯅꯤꯡꯇꯝꯅ ꯆꯠꯄ ꯐꯥꯎꯕ ꯉꯝꯗ꯭ꯔꯤꯕꯅꯤ꯫ ꯄꯨꯝꯅꯃꯛ ꯑꯁꯤ ꯀꯔꯤꯁꯨ ꯊꯧꯁꯥꯗꯅ ꯍꯧꯖꯤꯛ ꯍꯦꯛꯇ ꯈꯨꯗꯛꯇ ꯚꯣꯠ ꯂꯥꯛꯀꯗꯧꯔꯦ ꯍꯥꯏꯗꯨꯅ ꯑꯩꯈꯣꯏꯅ ꯀꯥꯎꯐꯝ ꯊꯣꯛꯂꯤꯕ꯭ꯔꯥ? ꯑꯩꯈꯣꯏꯒꯤ ꯏꯊꯛꯇ ꯊꯣꯛꯂꯤꯕ ꯊꯧꯗꯣꯛ ꯋꯥꯊꯣꯛ ꯄꯨꯝꯅꯃꯛ ꯀꯥꯎꯊꯣꯛꯄꯒꯨꯝ 2027ꯒꯤ ꯃꯅꯤꯄꯨꯔ ꯁ꯭ꯇꯦꯠ ꯑꯦꯁꯦꯝꯕ꯭ꯂꯤ ꯖꯦꯅꯔꯦꯜ ꯏꯂꯦꯛꯁꯟ ꯍꯥꯏꯕꯁꯤꯒꯤ ꯃꯅꯤꯄꯨꯔꯗ ꯉꯁꯤ ꯉꯁꯤꯃꯛ ꯏꯊꯛ ꯏꯄꯣꯝ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯏꯄꯣꯝ ꯅꯥꯏꯕ ꯍꯧꯔꯛꯏ꯫ ꯂꯥꯛꯂꯤꯕ 2027 Manipur State Assembly General Election ꯑꯁꯤꯒꯤ ꯃꯊꯛꯇ ꯄꯥꯔꯇꯤ ꯑꯁꯤꯅ ꯑꯊꯤꯡꯕ ꯊꯝꯂꯦ꯫ ꯑꯊꯤꯡꯕ ꯑꯗꯨꯗꯤ ꯃꯤꯈꯜ ꯑꯁꯤꯗ ꯏꯟꯗꯤꯌꯟ ꯅꯦꯁꯅꯦꯜ ꯄꯣꯂꯤꯇꯤꯀꯦꯜ ꯄꯥꯔꯇꯤ ꯑꯃꯠꯇꯒꯤ ꯃꯤꯔꯦꯞ ꯆꯣꯡꯊꯣꯛꯄ ꯌꯥꯔꯣꯏ꯫ ꯀꯔꯤꯒꯨꯝꯕ ꯏꯟꯗꯤꯌꯟ ꯅꯦꯁꯅꯦꯜ ꯄꯣꯂꯤꯇꯤꯀꯦꯜ ꯄꯥꯔꯇꯤ ꯑꯃꯒꯤ ꯃꯤꯔꯦꯞ ꯑꯣꯏꯅ ꯊꯣꯛꯂꯛꯄ ꯃꯤꯔꯦꯞ ꯑꯗꯨꯒ ꯃꯔꯤ ꯂꯩꯅꯅ ꯊꯣꯛꯂꯛꯄ ꯐꯠꯇ ꯅꯨꯡꯗ ꯄꯨꯝꯅꯃꯛ ꯃꯤꯔꯦꯞ ꯑꯗꯨꯒꯤ ꯑꯣꯏꯖꯒꯗꯕꯅꯤ꯫ ꯄꯥꯔꯇꯤ ꯑꯁꯤꯒꯤ ꯑꯊꯤꯡꯕꯒꯤ ꯃꯥꯌꯣꯛꯇ ꯀꯔꯤꯒꯨꯝꯕ ꯏꯟꯗꯤꯌꯟ ꯅꯦꯁꯅꯦꯜ ꯄꯣꯂꯤꯇꯤꯀꯦꯜ ꯄꯥꯔꯇꯤ ꯑꯃꯒꯤ ꯃꯤꯔꯦꯞ ꯊꯣꯛꯂꯛꯂꯕ ꯃꯤꯔꯦꯞ ꯑꯗꯨꯒꯤ ꯈ꯭ꯋꯥꯏꯗꯒꯤ ꯑꯁꯣꯟꯕ ꯃꯐꯝꯗꯒꯤ ꯍꯧꯔꯒ ꯈ꯭ꯋꯥꯏꯗꯒꯤ ꯑꯀꯟꯕ ꯃꯐꯝꯁꯤꯡꯗ ꯑꯀꯟꯕ ꯃꯤꯠꯌꯦꯡ ꯆꯪꯒꯅꯤ꯫ ꯃꯁꯤ ꯑꯩꯈꯣꯏꯒꯤ ꯏꯔꯩꯆꯥꯁꯤꯡꯗ ꯁꯤꯡꯅꯕ ꯅꯠꯇꯦ, ꯏꯟꯗꯤꯌꯥꯒꯤ ꯃꯔꯝ ꯆꯟꯅ ꯑꯣꯏꯍꯜꯂꯛꯄꯅꯤ ꯍꯥꯏꯕ ꯆꯦꯛꯁꯤꯟ ꯋꯥꯐꯝ ꯊꯝꯂꯛꯂꯦ꯫ ꯃꯊꯪꯒꯤ ꯃꯤꯈꯜ ꯄꯥꯡꯊꯣꯛꯀꯗꯕ ꯃꯇꯝ ꯅꯛꯁꯤꯜꯂꯛꯄꯗꯒꯤ ꯁ꯭ꯄꯤꯀꯔ ꯌꯥꯎꯅ BJPꯒꯤ MLAꯁꯤꯡ ꯃꯈꯣꯜ ꯊꯣꯛꯄ ꯍꯧꯔꯛꯂꯦ꯫ ꯒꯥꯔꯤ ꯑꯇꯥꯡꯕ ꯂꯩꯔꯨꯔꯒ ꯊꯧꯐꯝ ꯂꯩꯔꯛꯇ꯭ꯔꯦ, ꯑꯋꯥꯡꯗ ꯁꯦꯛꯃꯥꯏ, ꯃꯈꯥꯔꯣꯝꯗꯅ ꯀꯛꯆꯤꯡ ꯂꯝꯈꯥꯏꯗ ꯂꯣꯏꯔꯦ ꯍꯥꯏꯅ ꯁ꯭ꯄꯤꯀꯔ ꯁꯇ꯭ꯌꯕ꯭ꯔꯇꯅ ꯐꯣꯡꯗꯣꯛꯈ꯭ꯔꯦ꯫ ꯑꯩꯈꯣꯏꯁꯤ ꯍꯧꯖꯤꯛ ꯂꯥꯏꯕꯛ ꯊꯤꯕ ꯁ꯭ꯇꯦꯖ ꯑꯃꯗ ꯂꯩꯔꯤ ꯍꯥꯏꯔꯗꯨꯅ ꯒꯥꯔꯤ ꯑꯇꯥꯡꯕ ꯂꯩꯔꯨꯔꯕꯁꯨ ꯊꯧꯅꯕ ꯃꯐꯝ ꯂꯩꯔꯛꯇ꯭ꯔꯦ꯫ ꯑꯋꯥꯡꯗ ꯀꯥꯡꯄꯣꯛꯄꯤ ꯌꯧꯕꯗꯤ ꯂꯥꯏꯔꯗꯅ ꯁꯦꯛꯃꯥꯏꯗ ꯂꯣꯏꯔꯦ, ꯃꯈꯥꯔꯣꯝꯗꯅ ꯀꯛꯆꯤꯡ ꯂꯝꯈꯥꯏꯗ ꯂꯣꯏꯔꯦ꯫ ꯒꯥꯔꯤ ꯊꯧꯅꯕꯒꯤ ꯁ꯭ꯇꯥꯔꯠ ꯇꯧꯕꯒ ꯌꯧꯕꯅ ꯍꯥꯜꯂꯦ꯫ ꯃꯔꯝ ꯑꯁꯤꯅ ꯒꯥꯔꯤ ꯂꯩꯅꯗ꯭ꯔꯦ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯐꯣꯡꯗꯣꯛꯈ꯭ꯔꯦ꯫ ꯅꯥꯀꯜ ꯑꯃꯔꯣꯝꯗꯅ ꯂꯩꯉꯥꯛ ꯑꯁꯤꯅ ꯃꯤꯌꯥꯝꯒꯤ ꯏꯍꯨꯜ ꯈꯪꯅ ꯊꯕꯛ ꯇꯧꯔꯛꯇ꯭ꯔꯕꯗꯤ BJPꯗꯒꯤ ꯇꯣꯛꯂꯛꯄ ꯌꯥꯏ ꯍꯥꯏꯅ MLA ꯁꯨꯁꯤꯟꯗ꯭ꯔꯣꯅ ꯐꯣꯡꯗꯣꯛꯈ꯭ꯔꯦ꯫ ꯃꯃꯥꯡꯒꯤ ꯀꯨꯝꯖꯥ 2025ꯀꯤ ꯐꯦꯕ꯭ꯔꯨꯋꯥꯔꯤꯒꯤ ꯑꯅꯤꯁꯨꯕ ꯆꯌꯣꯜꯗꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯆꯂꯥꯏꯈꯤꯕ ꯄ꯭ꯔꯁꯤꯗꯦꯟꯠ ꯔꯨꯜ ꯃꯃꯥꯡꯒꯤ BJPꯅ ꯂꯨꯆꯤꯡꯕ ꯂꯩꯉꯥꯛꯇ ꯀꯦꯕꯤꯅꯦꯠ ꯃꯤꯅꯤꯁꯇꯔ ꯑꯣꯏꯈꯤꯕ MLA Leishangthem ꯁꯨꯁꯤꯟꯗ꯭ꯔꯣꯅ ꯍꯧꯖꯤꯛ ꯂꯩꯔꯤꯕ BJPꯒꯤ ꯂꯩꯉꯥꯛ ꯑꯁꯤꯅ ꯃꯤꯌꯥꯝꯒꯤ ꯏꯍꯨꯜ ꯈꯪꯅ ꯊꯕꯛ ꯇꯧꯅꯕ ꯇꯛꯁꯤꯜꯂꯗꯨꯅ ꯀꯔꯤꯒꯨꯝꯕ ꯂꯩꯉꯥꯛ ꯑꯁꯤꯅ ꯃꯤꯌꯥꯝꯗ ꯏꯍꯨꯜ ꯈꯪꯅ ꯊꯕꯛ ꯇꯧꯔꯛꯇ꯭ꯔꯕꯗꯤ ꯄꯥꯔꯇꯤ ꯑꯃꯈꯛꯇꯗ ꯄꯨꯟꯅ ꯂꯩꯃꯤꯟꯅꯔꯕꯁꯨ ꯂꯩꯉꯥꯛꯀꯤ ꯃꯥꯌꯣꯛꯇ ꯂꯦꯞꯄꯛꯀꯅꯤ ꯑꯃꯁꯨꯡ BJP ꯊꯥꯗꯣꯛꯄꯒꯤ ꯐꯤꯔꯦꯞ ꯐꯥꯎꯕ ꯂꯧꯔꯛꯄ ꯌꯥꯏ ꯍꯥꯏꯅ ꯐꯣꯡꯗꯣꯛꯈ꯭ꯔꯦ꯫ ꯅꯥꯀꯜ ꯑꯃꯔꯣꯝꯗꯅ ꯄꯥꯋꯔ ꯄꯥꯏꯔꯒ ꯃꯤꯌꯥꯝꯒꯤ ꯌꯥꯏꯐ ꯊꯧꯔꯥꯡꯒꯤ ꯊꯕꯛ ꯇꯧꯕ ꯉꯝꯗ꯭ꯔꯕꯗꯤ ꯄꯥꯏꯔꯤꯕ ꯄꯥꯋꯔ ꯑꯗꯨ ꯑꯔꯦꯝꯕꯅꯤ ꯍꯥꯏꯅ ꯀꯨꯟꯖꯀꯦꯁꯣꯔꯅ ꯐꯣꯡꯗꯣꯛꯈ꯭ꯔꯦ꯫ ꯃꯤꯑꯣꯏꯕꯅ ꯂꯥꯏꯔꯤꯛ ꯂꯥꯏꯁꯨ ꯍꯩꯔꯒ ꯁꯦꯜ ꯌꯥꯝꯅ ꯄꯥꯏꯔꯒ ꯀꯔꯤꯒꯨꯝꯕ ꯈꯔ ꯀꯠꯊꯣꯛꯇꯨꯅ ꯃꯤꯌꯥꯝꯒꯤꯗꯃꯛ ꯊꯕꯛ ꯇꯧꯕ ꯉꯝꯗ꯭ꯔꯕꯗꯤ ꯑꯔꯦꯝꯕꯅꯤ ꯍꯥꯏꯔꯗꯨꯅ ꯂꯨꯄꯥ 100 ꯂꯩꯕꯗ 30 ꯀꯠꯊꯣꯛꯂꯒ ꯑꯋꯥ ꯑꯅꯥ ꯇꯥꯔꯕꯁꯤꯡꯗ ꯃꯇꯦꯡ ꯄꯥꯡꯂꯤꯕꯁꯤꯡꯗꯨ ꯈꯨꯟꯅꯥꯏꯒꯤ ꯁꯤꯡꯊꯥꯅꯤꯡꯉꯥꯏ ꯑꯣꯏꯔꯕ ꯃꯤꯁꯛꯅꯤ꯫ ꯂꯣꯏꯅꯅ ꯄꯥꯋꯔ ꯄꯥꯏꯔꯒ ꯈꯨꯟꯅꯥꯏꯒꯤ ꯌꯥꯏꯐ ꯊꯧꯔꯥꯡꯒꯤ ꯊꯕꯛ ꯇꯧꯕ ꯉꯝꯗ꯭ꯔꯕꯗꯤ ꯄꯥꯏꯔꯤꯕ ꯄꯥꯋꯔ ꯑꯗꯨ ꯑꯔꯦꯝꯕꯅꯤ ꯍꯥꯏꯕ BJPꯒꯤ MLA S ꯀꯨꯟꯖꯀꯦꯁꯣꯔꯅ ꯐꯣꯡꯗꯣꯛꯈ꯭ꯔꯦ꯫ ꯒꯥꯔꯤ ꯌꯥꯝꯅ ꯄꯨꯁꯤꯜꯂꯛꯇꯕꯗꯒꯤ ꯑꯋꯥꯠꯄ ꯌꯥꯝꯁꯤꯜꯂꯛꯂꯦ, ꯀꯣꯛ ꯁꯥꯅꯤꯡꯗꯕꯗꯒꯤ ꯃꯄꯥꯟꯗꯒꯤ ꯄꯣꯠ ꯆꯦꯟꯕ ꯇꯟꯅꯔꯦ ꯍꯥꯏꯔꯤ꯫ ꯏꯝꯐꯥꯜ ꯗꯤꯃꯥꯄꯨꯔ ꯅꯦꯁꯅꯦꯜ ꯍꯥꯏꯋꯦ 2ꯗ ꯄꯣꯠ ꯆꯩ ꯄꯨꯁꯤꯜꯂꯛꯄ ꯒꯥꯔꯤꯁꯤꯡ ꯂꯥꯛꯇꯕ ꯑꯃꯁꯨꯡ ꯏꯝꯐꯥꯜ ꯖꯤꯔꯤꯕꯥꯝ ꯅꯦꯁꯅꯦꯜ ꯍꯥꯏꯋꯦ 37ꯗ ꯄꯣꯠ ꯆꯩ ꯄꯨꯁꯤꯜꯂꯛꯇꯕꯅ ꯂꯝꯗꯝ ꯑꯁꯤꯗ ꯇꯉꯥꯏ ꯐꯗꯕ ꯄꯣꯠꯂꯝꯁꯤꯡ ꯋꯥꯠꯁꯤꯜꯂꯛꯄꯒꯤ ꯑꯋꯥꯕ ꯃꯥꯌꯣꯛꯅꯔꯤ꯫ ꯂꯝꯕꯤꯒꯤ ꯐꯤꯕꯝꯗ ꯀꯣꯛ ꯁꯥꯕ ꯄꯥꯝꯗꯕꯗꯒꯤ ꯍꯥꯟꯅ ꯃꯄꯥꯟꯗꯒꯤ ꯄꯣꯠ ꯆꯩ ꯆꯦꯜꯂꯒ ꯌꯣꯜꯂꯝꯕ ꯕꯤꯖꯤꯅꯦꯁꯃꯦꯟꯁꯤꯡ ꯄꯣꯠ ꯆꯦꯟꯅꯗ꯭ꯔꯦ, ꯃꯄꯥꯟꯗꯒꯤ ꯆꯦꯟꯕꯁꯤꯡꯒꯤ ꯂꯧꯔꯒ ꯑꯣꯏꯅ ꯌꯣꯟꯅꯕ ꯌꯥꯎꯅꯔꯦ꯫ ꯄꯥꯎꯒꯤ ꯂꯤꯈꯨꯟꯁꯤꯡꯅ ꯍꯥꯏ, ꯆꯍꯤ ꯑꯁꯤꯒꯤ ꯃꯦ 13ꯗ ꯀꯣꯠꯂꯦꯟ ꯑꯃꯁꯨꯡ ꯀꯣꯠꯖꯤꯝꯒꯤ ꯃꯔꯛꯇ ꯆꯔꯆ ꯂꯨꯆꯤꯡꯕ ꯑꯍꯨꯝ ꯍꯥꯠꯈꯤꯕ ꯑꯃꯁꯨꯡ ꯅꯨꯃꯤꯠ ꯑꯗꯨꯗ ꯂꯩꯂꯣꯟ ꯋꯥꯏꯐꯩ ꯈꯨꯟꯗ ꯅꯥꯒꯥꯁꯤꯡ ꯐꯥꯖꯤꯜꯂꯒ ꯊꯝꯈꯤꯕ ꯑꯗꯨꯒꯤ ꯍꯧꯔꯒ ꯅꯥꯒꯥ ꯑꯃꯁꯨꯡ ꯀꯨꯀꯤ ꯐꯨꯔꯨꯞꯀꯤ ꯃꯔꯛꯇ ꯆꯥꯎꯅ ꯃꯨꯛꯅꯕ ꯍꯧꯔꯛꯄꯗꯒꯤ ꯀꯨꯀꯤꯁꯤꯡꯅꯁꯨ ꯀꯨꯀꯤꯁꯤꯡꯅ ꯅꯝꯅ ꯇꯥꯕ ꯃꯐꯝꯁꯤꯡꯗ ꯇꯣꯇꯦꯜ ꯁꯠꯗꯥꯎꯟ ꯆꯪꯁꯤꯟꯈꯤꯕ ꯑꯃꯁꯨꯡ ꯅꯥꯒꯥꯁꯤꯡꯅꯁꯨ ꯏꯟꯇꯔ ꯗꯤꯁꯇ꯭ꯔꯤꯛ ꯏꯀꯣꯅꯣꯃꯤꯛ ꯕ꯭ꯂꯣꯀꯦꯠ ꯆꯪꯁꯤꯟꯈꯤꯕꯅ ꯃꯔꯝ ꯑꯣꯏꯔꯒ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯄꯣꯠ ꯄꯨꯁꯤꯜꯂꯛꯄ ꯌꯥꯗꯅ ꯂꯩꯔꯛꯈꯤ꯫ ꯂꯝꯗꯝꯁꯤꯗꯒꯤ ꯇꯉꯥꯏꯐꯗꯕ ꯄꯣꯠꯂꯝꯁꯤꯡ ꯏꯝꯐꯥꯜ ꯖꯤꯔꯤꯕꯥꯝ ꯅꯦꯁꯅꯦꯜ ꯍꯥꯏꯋꯦ 37ꯗ ꯑꯦꯁꯀꯣꯔꯠ ꯀꯣꯟꯕꯣꯏꯒ ꯉꯥꯛ ꯁꯦꯜꯂꯒ ꯄꯨꯁꯤꯜꯂꯛꯈꯤ꯫ ꯍꯥꯟꯅ ꯏꯝꯐꯥꯜ ꯗꯤꯃꯥꯄꯨꯔ ꯂꯝꯕꯤꯗ ꯂꯥꯛꯂꯝꯕ ꯒꯥꯔꯤꯁꯤꯡ ꯁꯤꯜꯆꯔ ꯐꯥꯎꯔꯒ ꯏꯝꯐꯥꯜ ꯖꯤꯔꯤꯕꯥꯝ ꯂꯝꯕꯤꯗ ꯑꯣꯏꯅ ꯂꯥꯛꯅꯔꯤ꯫ ꯃꯁꯤꯅ ꯃꯔꯝ ꯑꯣꯏꯔꯒ ꯅꯦꯁꯅꯦꯜ ꯍꯥꯏꯋꯦ ꯑꯁꯤꯗ ꯒꯥꯔꯤꯒꯤ ꯚꯣꯂꯨꯝ ꯀꯥ ꯍꯦꯟꯅ ꯍꯦꯟꯒꯠꯂꯛꯈꯤ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯑꯁꯤꯗ ꯄꯤꯔꯤꯕ ꯁꯦꯀ꯭ꯌꯨꯔꯤꯇꯤ ꯑꯦꯁꯀꯣꯔꯠ ꯀꯣꯟꯕꯣꯏ ꯃꯁꯤꯡ ꯌꯥꯝꯗꯕꯅ ꯃꯄꯥꯟ ꯂꯝꯗꯒꯤ ꯒꯥꯔꯤꯁꯤꯡ ꯃꯄꯨꯡ ꯐꯥꯅ ꯄꯨꯁꯤꯜꯂꯛꯄ ꯉꯝꯗꯅ ꯂꯩꯔꯛꯂꯦ꯫ ꯃꯁꯤꯅ ꯃꯔꯝ ꯑꯣꯏꯔꯒ ꯃꯄꯥꯟ ꯂꯝꯗꯒꯤ ꯄꯣꯠ ꯆꯩ ꯄꯨꯁꯤꯜꯂꯛꯄ ꯒꯥꯔꯤ ꯀꯌꯥ ꯅꯦꯁꯅꯦꯜ ꯍꯥꯏꯋꯦ ꯑꯁꯤꯒꯤ ꯖꯤꯔꯤꯕꯥꯝ ꯑꯃꯁꯨꯡ ꯑꯁꯥꯝ ꯃꯅꯨꯡꯗ ꯄꯟꯗꯨꯅ ꯃꯇꯝ ꯁꯥꯡꯅ ꯂꯩꯔꯤ ꯍꯥꯏꯔꯤ꯫ ꯅꯦꯁꯅꯦꯜ ꯍꯥꯏꯋꯦ 37ꯗ ꯍꯥꯟꯅꯗꯤ ꯀꯣꯟꯕꯣꯏ ꯑꯃꯅ ꯍꯥꯟꯅꯗꯤ ꯇꯦꯡꯀꯔ ꯑꯃꯁꯨꯡ ꯇ꯭ꯔꯛ 100ꯔꯣꯝ ꯉꯥꯛ ꯁꯦꯜꯂꯒ ꯄꯨꯔꯛꯂꯝꯕ ꯑꯗꯨ ꯍꯧꯖꯤꯛ ꯒꯥꯔꯤ 150ꯔꯣꯝ ꯄꯨꯔꯛꯂꯕꯅꯦ꯫ ꯑꯗꯨꯝ ꯑꯣꯏꯅꯃꯛ, ꯂꯝꯕꯤ ꯑꯁꯤꯗ ꯏꯝꯐꯥꯜ ꯇꯝꯅ ꯆꯪꯂꯛꯅꯕ ꯊꯧꯖꯤꯜꯂꯛꯄ ꯒꯥꯔꯤ ꯃꯁꯤꯡꯅ ꯌꯥꯝꯕꯅ ꯏꯝꯐꯥꯜꯗ ꯆꯪꯂꯛꯈꯤꯕ ꯒꯥꯔꯤꯒ ꯂꯦꯝꯍꯧꯕ ꯒꯥꯔꯤꯒ ꯂꯦꯝꯍꯧꯕꯅ ꯃꯁꯤꯡ ꯍꯦꯟꯅ ꯂꯩꯔꯛꯂꯤꯕ ꯑꯁꯤ ꯃꯇꯝ ꯀꯨꯏꯔꯛꯂꯦ ꯍꯥꯏꯔꯤ꯫ ꯅꯥꯀꯜ ꯑꯃꯔꯣꯝꯗꯅ ꯒꯥꯔꯤ 1000ꯔꯣꯝ ꯄꯟꯗꯨꯅ ꯂꯩꯔꯦ ꯍꯥꯏꯔꯤ꯫ ꯑꯁꯥꯝꯂꯣꯝꯗꯒꯤ ꯊꯥꯎ ꯑꯃꯗꯤ ꯑꯇꯩ ꯄꯣꯠꯂꯝꯁꯤꯡ ꯄꯨꯗꯨꯅ ꯏꯝꯐꯥꯜ ꯇꯝꯅ ꯖꯤꯔꯤ ꯂꯝꯕꯤꯗ ꯆꯠꯈꯤꯒꯗꯕ ꯄꯣꯠ ꯄꯨꯕ ꯇ꯭ꯔꯛ 1000ꯔꯣꯝ ꯖꯤꯔꯤꯕꯥꯝ ꯑꯃꯗꯤ ꯊꯪꯅꯅ ꯂꯩꯕ ꯁ꯭ꯇꯦꯠ ꯑꯁꯥꯝꯒꯤ ꯀꯁꯥꯔ ꯗꯤꯁꯇ꯭ꯔꯤꯛꯀꯤ ꯂꯝꯕꯤꯗ ꯄꯟꯗꯨꯅ ꯂꯩꯔꯤ꯫ ꯍꯥꯟꯅꯗꯒꯤ ꯄꯟꯗꯨꯅ ꯂꯩꯕ ꯒꯥꯔꯤꯁꯤꯡꯒꯤ ꯃꯊꯛꯇ ꯑꯅꯧꯕ ꯒꯥꯔꯤꯁꯤꯡ ꯌꯧꯁꯤꯜꯂꯛꯂꯕꯁꯨ, ꯉꯔꯥꯡꯒꯤ ꯑꯣꯏꯅ ꯁꯦꯀ꯭ꯌꯨꯔꯤꯇꯤ ꯀꯣꯟꯕꯣꯏ ꯂꯩꯇꯕꯅ ꯒꯥꯔꯤꯁꯤꯡ ꯏꯝꯐꯥꯜ ꯇꯝꯅ ꯆꯪꯁꯤꯟꯅꯈꯤꯗ꯭ꯔꯦ꯫ ꯑꯁꯥꯝꯒꯤ ꯀꯁꯥꯔ ꯗꯤꯁꯇ꯭ꯔꯤꯛꯀꯤ ꯖꯤꯔꯤꯘꯥꯠꯇ ꯂꯩꯕ ꯖꯣꯒꯤꯌꯥꯡ ꯍꯥꯏꯅ ꯈꯪꯅꯕ ꯃꯐꯝ ꯑꯃꯗꯒꯤ ꯍꯧꯅ ꯄꯣꯠ ꯄꯨꯕ ꯇ꯭ꯔꯛꯁꯤꯡ ꯄꯔꯦꯡ ꯂꯦꯡꯗꯨꯅ ꯂꯩꯕꯒ ꯂꯣꯏꯅꯅ ꯖꯤꯔꯤꯕꯥꯝ ꯃꯅꯨꯡꯗꯁꯨ ꯂꯝꯕꯤꯗ ꯌꯥꯝꯂꯕ ꯒꯥꯔꯤꯁꯤꯡ ꯄꯔꯦꯡ ꯂꯦꯡꯗꯨꯅ ꯂꯩꯔꯦ ꯍꯥꯏꯔꯦ꯫ ꯂꯩꯉꯥꯛꯀꯤ ꯐꯤꯔꯦꯞ ꯂꯥꯎꯊꯣꯛꯇ꯭ꯔꯕꯗꯤ ꯑꯥꯒꯁ 7ꯇꯒꯤ ꯑꯃꯨꯛꯇ ꯎꯈꯤꯗ꯭ꯔꯤꯕ ꯃꯑꯣꯡꯒꯤ ꯈꯣꯡꯖꯪ ꯆꯪꯁꯤꯜꯂꯒꯅꯤ ꯍꯥꯏꯅ JFDꯅ ꯐꯣꯡꯗꯣꯛꯈ꯭ꯔꯦ꯫ ꯁꯦꯟꯁꯁ ꯄꯥꯡꯊꯣꯛꯇ꯭ꯔꯤꯉꯩꯗ National Register of Citizen update ꯇꯧꯅꯕ ꯂꯩꯉꯥꯛꯀꯤ ꯆꯞ ꯆꯥꯕ ꯐꯤꯔꯦꯞ ꯑꯃ ꯂꯥꯎꯊꯣꯛꯇ꯭ꯔꯕꯗꯤ ꯑꯥꯒꯁ 7ꯇꯒꯤ ꯑꯃꯨꯛꯇ ꯎꯈꯤꯗ꯭ꯔꯤꯕ ꯃꯑꯣꯡꯒꯤ ꯈꯣꯡꯖꯪ ꯀꯌꯥ ꯆꯪꯁꯤꯜꯂꯒꯅꯤ ꯍꯥꯏꯅ Campaign for Just and Fair Delimitation, JFDꯅ ꯑꯀꯟꯕ ꯋꯥꯐꯝ ꯊꯝꯂꯛꯂꯦ꯫ ꯃꯅꯤꯄꯨꯔ ꯄ꯭ꯔꯦꯁ ꯀ꯭ꯂꯕꯇ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ JFDꯒꯤ ꯀꯟꯚꯦꯅꯔ ꯖꯤꯇꯦꯟꯗ꯭ꯔ ꯅꯤꯉꯣꯝꯕꯅ ꯍꯥꯏ, ꯁꯦꯟꯁꯁꯀꯤ ꯃꯥꯡꯑꯣꯏꯅꯅ NRC update ꯇꯧꯅꯕꯒꯤ ꯃꯇꯥꯡꯗ ꯇꯣꯉꯥꯟ ꯇꯣꯉꯥꯟꯕ CSOꯁꯤꯡꯒꯤ ꯂꯨꯆꯤꯡꯕꯁꯤꯡꯒ ꯀꯨꯞꯅ ꯈꯟꯅꯔꯕ ꯃꯇꯨꯡ JFDꯅ ꯉꯔꯥꯡ ꯋꯥꯔꯦꯞ ꯀꯌꯥ ꯂꯧꯔꯦ꯫ ꯑꯥꯒꯁ 6 ꯐꯥꯎꯕꯒꯤ ꯃꯅꯨꯡꯗ ꯁ꯭ꯇꯦꯠ ꯂꯩꯉꯥꯛꯅ NRC update ꯇꯧꯅꯕꯒꯤ ꯆꯞ ꯆꯥꯕ ꯐꯤꯔꯦꯞ ꯑꯃ ꯃꯤꯌꯥꯝꯗ ꯃꯌꯦꯛ ꯁꯦꯡꯅ ꯂꯥꯎꯊꯣꯛꯀꯗꯕꯅꯤ꯫ ꯁꯦꯟꯁꯁ ꯄꯥꯡꯊꯣꯛꯇ꯭ꯔꯤꯉꯩꯗ NRC update ꯇꯧꯅꯕꯒꯤ ꯐꯤꯔꯦꯞ ꯂꯥꯎꯊꯣꯛꯇ꯭ꯔꯕꯗꯤ ꯑꯥꯒꯁ 7ꯇꯒꯤ ꯃꯤꯌꯥꯝꯒ ꯂꯣꯏꯅꯅ ꯍꯥꯟꯅ ꯃꯃꯥꯡꯗ ꯑꯃꯨꯛꯇ ꯎꯈꯤꯗ꯭ꯔꯤꯕ ꯃꯑꯣꯡꯒꯤ ꯑꯀꯟꯕ ꯈꯣꯡꯖꯪ ꯀꯌꯥ ꯆꯪꯁꯤꯜꯂꯒꯅꯤ꯫ ꯃꯤꯌꯥꯝꯅꯁꯨ ꯑꯥꯒꯁ 6 ꯐꯥꯎꯕꯒꯤ ꯃꯃꯥꯡꯗ ꯂꯩꯉꯥꯛꯅ NRC update ꯇꯧꯅꯕꯒꯤ ꯐꯤꯔꯦꯞ ꯃꯌꯦꯛ ꯁꯦꯡꯅ ꯂꯥꯎꯊꯣꯛꯅꯕ ꯂꯩꯀꯥꯏ ꯂꯩꯀꯥꯏꯗ ꯈꯣꯡꯖꯪꯁꯤꯡ ꯆꯪꯁꯤꯟꯕꯤꯌꯨ꯫ ꯃꯁꯤꯗ ꯅꯠꯇꯅ ꯂꯝꯗꯝ ꯑꯁꯤꯒꯤ ꯂꯩꯔꯤꯕ ꯔꯨꯂꯤꯡ ꯑꯃꯗꯤ ꯑꯣꯄꯣꯖꯤꯁꯟꯒꯤ ꯊꯥꯒꯠꯈꯤꯕ ꯃꯤꯍꯨꯠꯁꯤꯡꯅ ꯂꯩꯕꯥꯛ ꯑꯁꯤꯒꯤ ꯆꯠꯊꯔꯤꯕ ꯄꯥꯔꯂꯤꯌꯥꯃꯦꯟꯠ ꯁꯦꯁꯟꯗ NRC update ꯇꯧꯔꯕ ꯃꯇꯨꯡ ꯁꯦꯟꯁꯁ ꯄꯥꯡꯊꯣꯛꯍꯟꯅꯕꯒꯤ ꯃꯇꯥꯡꯗ ꯈꯣꯜꯂꯥꯎ ꯂꯥꯎꯍꯟꯒꯗꯕꯅꯤ꯫ ꯃꯁꯤꯗ ꯅꯠꯇꯅ ꯂꯩꯉꯥꯛꯀꯤ ꯐꯤꯔꯦꯞ ꯂꯥꯎꯊꯣꯛꯍꯟꯅꯕ ꯇꯣꯉꯥꯟ ꯇꯣꯉꯥꯟꯕ ACꯁꯤꯡꯒꯤ ꯃꯤꯌꯥꯝꯅꯁꯨ ꯃꯥꯒꯤ ꯃꯥꯒꯤ MLAꯁꯤꯡꯗ ꯑꯀꯟꯕ ꯄ꯭ꯔꯦꯁꯔ ꯄꯤꯗꯨꯅ ꯇꯛꯁꯤꯟꯃꯤꯟꯅꯁꯤ꯫ ꯂꯩꯕꯥꯛ ꯑꯁꯤꯒꯤ Prime Minister, Home Minister, Chief Minister, Registrar General of India ꯌꯥꯎꯅ ꯃꯔꯤ ꯂꯩꯅꯕꯁꯤꯡꯗ ꯃꯅꯤꯄꯨꯔꯒꯤ ꯁꯦꯟꯁꯁ ꯄꯥꯡꯊꯣꯛꯇ꯭ꯔꯤꯉꯩꯗ NRCꯒꯤ ꯊꯕꯛ ꯄꯥꯏꯈꯠꯅꯕ ꯍꯥꯏꯗꯨꯅ ꯀꯌꯥꯔꯛ ꯍꯟꯅ ꯆꯦꯔꯣꯜ ꯄꯤꯁꯤꯟꯗꯨꯅ ꯇꯛꯁꯤꯟꯕꯁꯨ ꯂꯩꯈ꯭ꯔꯕꯅꯤ꯫ ꯑꯗꯨꯕꯨ ꯍꯧꯖꯤꯛ ꯐꯥꯎꯕ ꯅꯥꯆꯨꯡꯗꯨꯅ ꯂꯩꯊꯣꯛꯂꯤꯕ ꯑꯁꯤꯅ ꯈꯣꯜꯂꯥꯎ ꯂꯥꯎꯔꯤꯕ ꯃꯤꯌꯥꯝꯗ ꯆꯔꯥꯡꯅꯕ ꯄꯣꯛꯍꯜꯂꯦ꯫ ꯃꯔꯝ ꯑꯗꯨꯅ ꯑꯥꯒꯁ 6 ꯐꯥꯎꯕꯒꯤ ꯃꯅꯨꯡꯗ ꯂꯩꯉꯥꯛꯀꯤ ꯑꯣꯏꯕ ꯆꯞ ꯆꯥꯕ ꯐꯤꯔꯦꯞ ꯑꯃ ꯃꯤꯌꯥꯝꯗ ꯃꯌꯦꯛ ꯁꯦꯡꯅ ꯈꯪꯍꯟꯒꯗꯕꯅꯤ ꯍꯥꯏꯈꯤ꯫ ꯁꯪꯒꯣꯝꯗ ꯐꯤꯁꯨ ꯍꯤꯗꯥꯛ ꯌꯥꯎꯔꯝꯕ ꯊꯦꯡꯅꯈ꯭ꯔꯦ ꯍꯥꯏꯔꯦ꯫ ꯃꯍꯥꯔꯥꯁꯇ꯭ꯔꯒꯤ ꯇꯣꯉꯥꯟ ꯇꯣꯉꯥꯟꯕ ꯃꯐꯝꯁꯤꯡꯗꯒꯤ ꯃꯤꯌꯥꯝꯅ ꯊꯛꯅ ꯆꯥꯅꯔꯤꯕ ꯁꯪꯒꯣꯝꯒꯤ ꯁꯦꯝꯄꯜ ꯀꯌꯥ ꯈꯣꯝꯖꯤꯟꯗꯨꯅ Food and Drug Administration, FDAꯒꯤ ꯂꯦꯕꯣꯔꯦꯇꯔꯤꯗ ꯄꯣꯠꯌꯥꯟ ꯌꯥꯎꯕ꯭ꯔꯥ ꯍꯥꯏꯕ ꯇꯦꯁ ꯇꯧꯕꯗ ꯃꯤꯌꯥꯝꯅ ꯐꯤꯁꯨ ꯐꯤꯖꯥꯝ ꯑꯃꯗꯤ ꯐꯠꯇ ꯍꯥꯎꯗꯤ ꯁꯨꯗꯣꯛ ꯆꯥꯝꯊꯣꯛꯄꯗ ꯁꯤꯖꯤꯟꯅꯔꯤꯕ ꯐꯤꯁꯨ ꯍꯤꯗꯥꯛ ꯌꯥꯎꯔꯝꯕ ꯊꯦꯡꯅꯔꯦ ꯍꯥꯏꯅ ꯅ꯭ꯌꯨꯁ ꯑꯦꯖꯦꯟꯁꯤ ꯑꯃꯅ ꯔꯤꯄꯣꯔꯠ ꯇꯧꯔꯛꯂꯤ꯫ ꯔꯤꯄꯣꯔꯠ ꯑꯁꯤꯒꯤ ꯃꯇꯨꯡ ꯏꯟꯅ, ꯃꯍꯥꯔꯥꯁꯇ꯭ꯔꯗ ꯃꯁꯤꯡ ꯌꯥꯝꯂꯕ ꯃꯤꯌꯥꯝꯅ ꯂꯩꯗꯨꯅ ꯁꯤꯖꯤꯟꯅꯔꯤꯕ ꯇꯣꯉꯥꯟ ꯇꯣꯉꯥꯟꯕ ꯀꯝꯄꯅꯤꯁꯤꯡꯒꯤ ꯁꯪꯒꯣꯝꯁꯤꯡ ꯑꯄꯤꯛꯄ ꯁꯔꯨꯛ ꯈꯣꯝꯖꯤꯟꯗꯨꯅ ꯆꯠꯊꯈꯤꯕ ꯄꯣꯠꯌꯥꯟ ꯌꯥꯎꯕ꯭ꯔꯥ ꯍꯥꯏꯅ ꯆꯠꯊꯈꯤꯕ ꯇꯦꯁ ꯇꯦꯁꯇꯤꯡ ꯑꯗꯨꯗ ꯐꯤꯁꯨ ꯍꯤꯗꯥꯛ ꯌꯥꯎꯔꯝꯕ ꯊꯦꯡꯅꯈꯤꯕ ꯑꯁꯤꯅ ꯃꯔꯝ ꯑꯣꯏꯔꯒ ꯂꯩꯕꯥꯛ ꯑꯁꯤꯒꯤ ꯀꯩꯊꯦꯜꯗ ꯐꯪꯂꯤꯕ ꯁꯪꯒꯣꯝꯁꯤꯡ ꯑꯁꯤ ꯀꯗꯥꯏ ꯐꯥꯎꯕ ꯃꯤꯌꯥꯝꯅ ꯂꯩꯗꯨꯅ ꯁꯤꯖꯤꯟꯅꯕꯗ ꯍꯛꯆꯥꯡꯗ ꯀꯥꯟꯅꯕ ꯅꯠꯇ꯭ꯔꯒ ꯁꯣꯛꯍꯟꯒꯗꯧꯔꯤꯕ꯭ꯔꯥ ꯍꯥꯏꯕ ꯑꯁꯤꯒꯤ ꯃꯇꯥꯡꯗ ꯇꯣꯉꯥꯟ ꯇꯣꯉꯥꯟꯕ ꯋꯥꯍꯪ ꯀꯌꯥ ꯍꯪꯕ ꯍꯧꯅꯔꯛꯂꯦ꯫ ꯑꯃꯔꯣꯝꯗ ꯇꯣꯉꯥꯟ ꯇꯣꯉꯥꯟꯕ ꯑꯣꯐꯤꯁꯔꯁꯤꯡꯒꯤ ꯃꯇꯨꯡ ꯏꯟꯅ ꯑꯦꯗꯜꯇꯔꯦꯇꯔꯁꯤꯡꯅ ꯏꯁꯤꯡ, ꯌꯨꯔꯤꯌꯥ ꯑꯃꯗꯤ ꯑꯍꯣꯡꯕ ꯃꯃꯜꯗ ꯐꯪꯕ ꯀꯦꯃꯤꯀꯦꯜ ꯀꯌꯥ ꯌꯥꯟꯁꯤꯟꯗꯨꯅ ꯃꯇꯝ ꯀꯌꯥꯒꯤ ꯃꯃꯥꯡꯗꯒꯤ ꯁꯤꯟꯊꯦꯇꯤꯛ ꯁꯪꯒꯣꯝ ꯀꯌꯥ ꯁꯦꯝꯕꯒꯤ ꯊꯕꯛ ꯆꯠꯊꯅꯔꯛꯄ ꯊꯦꯡꯅꯩ꯫ ꯍꯥꯏꯔꯤꯕ ꯁꯤꯟꯊꯦꯇꯤꯛ ꯁꯪꯒꯣꯝꯁꯤꯡ ꯑꯁꯤ ꯑꯁꯦꯡꯕ ꯁꯪꯒꯣꯝ ꯑꯃ ꯑꯣꯏꯅ ꯃꯤꯌꯥꯝꯅ ꯂꯩꯗꯨꯅ ꯁꯤꯖꯤꯟꯅꯕ ꯌꯥꯅꯕꯒꯤꯗꯃꯛ ꯐꯤꯁꯨ ꯍꯤꯗꯥꯛ ꯌꯥꯟꯁꯤꯟꯕ ꯑꯣꯏꯒꯅꯤ ꯍꯥꯏꯅ ꯐꯣꯡꯗꯣꯔꯛꯄ ꯂꯩꯔꯦ ꯍꯥꯏꯅꯁꯨ ꯔꯤꯄꯣꯔꯠ ꯑꯁꯤꯅ ꯃꯈꯥ ꯇꯥꯔꯤ꯫ ꯇꯥꯏꯐꯨꯟ ꯅꯥꯎꯜꯗ ꯆꯥꯏꯅꯥꯗ 10 ꯁꯤꯈ꯭ꯔꯦ, ꯃꯤꯑꯣꯏ ꯂꯥꯈ 8 ꯍꯦꯟꯅ ꯁꯥꯐꯒꯗꯕ ꯃꯐꯝꯗ ꯄꯨꯊꯣꯔꯛꯈ꯭ꯔꯦ, ꯐ꯭ꯂꯥꯏꯠ, ꯇ꯭ꯔꯦꯟ ꯁꯥꯔꯚꯤꯁꯁꯤꯡ ꯀꯦꯟꯁꯦꯜ ꯇꯧꯈ꯭ꯔꯦ꯫ ꯈꯥ ꯊꯪꯕ ꯆꯥꯏꯅꯥꯒꯤ ꯒꯨꯋꯥꯗꯣꯡ ꯄ꯭ꯔꯣꯚꯤꯟꯁꯇ ꯉꯔꯥꯡ ꯅꯣꯡꯃꯥꯏꯖꯤꯡꯒꯤ ꯑꯉꯟꯕꯗ ꯇꯥꯏꯐꯨꯟ ꯅꯥꯎꯜ ꯌꯧꯁꯤꯜꯂꯛꯈꯤꯕꯗ ꯃꯤꯌꯥꯝꯗ ꯄꯥꯛ ꯁꯟꯅ ꯑꯄꯟꯕ ꯊꯣꯛꯍꯟꯈ꯭ꯔꯦ꯫ ꯃꯤꯌꯥꯝ ꯄꯥꯛꯇꯛꯅꯅ ꯁꯥꯐꯒꯗꯕ ꯃꯐꯝꯗ ꯊꯥꯡꯗꯣꯛꯈ꯭ꯔꯦ ꯑꯃꯁꯨꯡ ꯑꯦꯃꯔꯖꯦꯟꯁꯤ ꯔꯤꯂꯤꯐ ꯑꯣꯄꯔꯦꯁꯟꯁꯤꯡ ꯆꯠꯊꯈ꯭ꯔꯦ꯫ ꯆꯥꯏꯅꯤꯁ ꯑꯣꯊꯣꯔꯤꯇꯤꯁꯀꯤ ꯃꯇꯨꯡ ꯏꯟꯅ ꯆꯍꯤ ꯑꯁꯤꯗ ꯆꯥꯏꯅꯥꯗ ꯁꯤꯜꯂꯛꯈꯤꯕ 12ꯁꯨꯕ ꯁꯥꯏꯀ꯭ꯂꯣꯟ ꯑꯃꯁꯨꯡ ꯊꯥ ꯑꯁꯤꯒꯤ ꯀꯪꯐꯥꯜ ꯌꯧꯔꯛꯈꯤꯕ ꯑꯍꯨꯝꯁꯨꯕ ꯇꯥꯏꯐꯨꯟ ꯅꯥꯎꯜꯅ ꯃꯐꯝ ꯑꯗꯨꯒꯤ ꯃꯇꯝ ꯑꯌꯨꯛ ꯄꯨꯡ 3:50 ꯔꯣꯝ ꯇꯥꯕꯗ ꯒꯨꯋꯥꯡꯗꯣꯡꯒꯤ ꯍꯨꯡꯗꯣꯡ ꯀꯥꯎꯟꯇꯤꯗ ꯐꯨꯖꯤꯜꯂꯛꯈꯤ꯫ ꯄꯨꯡꯗ ꯀꯤꯂꯣꯃꯤꯇꯔ 162 ꯌꯥꯡꯅ ꯁꯤꯠꯄ ꯅꯨꯡꯁꯤꯠ ꯂꯣꯏꯅꯔꯛꯈꯤ꯫ ꯇꯥꯏꯐꯨꯟ ꯑꯁꯤ ꯊꯥ ꯑꯁꯤꯒꯤ ꯅꯣꯡꯄꯣꯛ ꯑꯃꯁꯨꯡ ꯑꯋꯥꯡ ꯅꯣꯡꯄꯣꯛ ꯆꯥꯏꯅꯥꯗ ꯁꯤꯠꯈꯤꯕ ꯇꯥꯏꯐꯨꯟ ꯕꯥꯕꯤꯗꯒꯤ ꯈꯔ ꯀꯟꯕ ꯍꯦꯜꯂꯤ ꯍꯥꯏꯔꯤ꯫ ꯅꯣꯡꯂꯩ ꯅꯨꯡꯁꯤꯠ ꯑꯁꯤꯅ ꯁꯥꯊꯤꯕ ꯈꯨꯗꯛꯀꯤ ꯏꯆꯥꯎꯁꯤꯡ ꯊꯣꯛꯍꯜꯂꯛꯈꯤꯕꯗ ꯌꯥꯝꯗ꯭ꯔꯕꯗ ꯃꯤꯑꯣꯏ 10 ꯁꯤꯈ꯭ꯔꯦ, ꯃꯤꯑꯣꯏ ꯂꯥꯈ 8 ꯍꯦꯟꯅ ꯁꯥꯐꯒꯗꯕ ꯃꯐꯝꯗ ꯄꯨꯊꯣꯔꯛꯈ꯭ꯔꯦ ꯍꯥꯏꯔꯤ꯫